ꯉꯁꯤ ꯑꯩꯒꯤ ꯍꯤꯡꯒꯣꯜꯁꯦ ꯈꯔ ꯐꯒꯠꯂꯛꯑꯦꯅ ꯎꯠꯆꯒꯦ ꯇꯧꯕꯅꯤ ꯌꯥꯝꯅ ꯐꯕꯕꯨꯗꯤ ꯑꯣꯏꯗ꯭ꯔꯤ ꯑꯗꯨꯏꯁꯨ ꯃꯅꯤꯄꯨꯔꯒꯤ ꯑꯗꯨꯃꯥꯏꯅꯕꯨꯗꯤ ꯐꯠꯇꯦ ꯑꯗꯨꯏꯁꯨ ꯈꯔꯗꯤ ꯑꯗꯨꯝ ꯐꯒꯠꯂꯛꯑꯦ ꯃꯌꯥꯝ ꯌꯦꯡꯃꯤꯟꯅꯁꯤ ꯑꯩꯒꯤ ꯐ꯭ꯔꯦꯟꯁ ꯕꯤꯟꯁꯦ ꯌꯥꯝ ꯐꯅꯌꯥꯝ ꯄꯥꯟꯕꯅꯤ ꯑꯗꯣ ꯀꯃꯥꯏꯅ ꯇꯧꯔꯤꯅꯣ ꯈꯪꯗꯦ ꯎꯆꯤꯅ ꯂꯣꯏ ꯆꯥꯊꯣꯛꯑꯦ ꯃꯇꯣꯟꯁꯦ ꯐꯅꯌꯥꯝꯗꯤ ꯄꯥꯜꯂꯦ ꯑꯗꯣ ꯉꯥꯜꯂꯒ ꯆꯥꯕ ꯌꯥꯝ ꯍꯥꯎꯋꯦ ꯑꯩꯗꯤ ꯌꯥꯝ ꯄꯥꯝꯕ ꯑꯗꯣ ꯎꯆꯤꯁꯤꯅ ꯂꯣꯏ ꯆꯥꯊꯣꯛꯑꯒ ꯇꯪꯈꯥꯏ ꯑꯩꯈꯣꯏꯒꯤ ꯊꯥꯗꯠꯂꯒ ꯇꯥꯍꯜꯂꯒ ꯊꯝꯃꯝꯃꯦ ꯇꯣ ꯁꯤꯁꯨ ꯊꯥꯗꯠꯂꯤꯁꯦ ꯍꯋꯥꯏ ꯃꯇꯣꯟꯕꯨ ꯍꯦꯛ ꯆꯥꯏ ꯎꯆꯤꯅ ꯀꯃꯥꯏꯅ ꯇꯧꯔꯤꯅꯣ ꯈꯪꯗꯦ ꯎꯆꯤꯁꯤꯁꯨ ꯌꯥꯝ ꯕꯦꯔꯥꯅꯤ ꯌꯥꯝ ꯄꯥꯜꯂꯤꯅꯣ ꯌꯦꯡꯉꯨꯇꯣ ꯑꯗꯣ ꯎꯆꯤꯅ ꯆꯥꯔꯝꯕꯗꯨꯗꯤ ꯑꯃꯨꯛ ꯀꯃꯥꯏꯅ ꯆꯥꯅꯤ ꯌꯥꯝ ꯐꯠꯇꯦ ꯎꯆꯤꯁꯤ ꯌꯥꯝ ꯄꯥꯟꯗ꯭ꯔꯣ ꯃꯤꯒꯤꯒ ꯍꯧꯕ ꯆꯧ ꯍꯧꯕ ꯀꯥꯡꯈꯧ ꯏꯔꯣꯟꯕ ꯆꯝꯐꯨ ꯂꯣꯏ ꯊꯥꯔꯦ ꯑꯩ ꯍꯪꯒꯥꯝꯁꯤꯁꯨ ꯌꯥꯝ ꯐꯒꯠꯂꯦ ꯑꯩꯗꯤ ꯍꯪꯒꯥꯝ ꯌꯥꯝ ꯄꯥꯝꯃꯦ ꯑꯗꯣ ꯃꯅꯤꯄꯨꯔꯒꯤ ꯑꯗꯨꯃꯥꯏꯅ ꯒꯦꯒꯦ ꯂꯥꯎꯅ ꯑꯩꯈꯣꯏꯒꯤ ꯃꯀꯥꯒ ꯇꯥꯕꯗꯣ ꯑꯗꯨꯗꯤ ꯀꯌꯥ ꯇꯧꯗꯦ ꯃꯣꯏꯗꯤ ꯃꯄꯥꯟ ꯁꯥꯗꯣ ꯍꯦꯛꯇ ꯇꯧꯔꯛꯄ ꯑꯗꯨꯅꯤ ꯇꯧꯔꯤꯁꯦ ꯑꯗꯣ ꯐꯅꯌꯥꯝꯗꯤ ꯐꯔꯦ ꯌꯥꯝ ꯍꯥꯎꯋꯦ ꯑꯩ ꯐꯅꯌꯥꯝ ꯆꯥꯔꯦ ꯆꯒꯦꯝ ꯄꯣꯝꯈ꯭ꯔꯦ ꯀꯥꯡꯁꯣꯏ ꯑꯗꯩ ꯉꯥ ꯊꯣꯡꯕ ꯈꯨꯍꯥꯎ ꯑꯃꯅꯤ ꯑꯗꯣ ꯁꯤ ꯑꯃꯨꯕꯁꯤ ꯚꯦꯔꯥꯏꯇꯤ ꯍꯥꯏꯗꯤ ꯌꯥꯝ ꯃꯨꯕꯁꯨ ꯅꯠꯇꯕꯁꯦ ꯁꯤ ꯌꯥꯝ ꯍꯥꯎꯋꯦ ꯊꯣꯠꯄꯗꯤ ꯁꯤꯅꯕꯨ ꯍꯦꯜꯂꯤ ꯑꯩꯒꯤ ꯀꯣꯕꯤ ꯐꯨꯜꯁꯦ ꯌꯦꯡꯉꯨ ꯇꯥꯗ꯭ꯔꯤ ꯍꯧꯖꯤꯛ ꯐꯥꯎꯕꯗ ꯑꯗꯒꯤ ꯕ꯭ꯔꯣꯀꯣꯂꯤꯁꯨ ꯊꯥꯏ ꯄꯥꯟꯕ ꯍꯧꯗ꯭ꯔꯤ ꯇꯥꯗꯣꯏꯔꯥ ꯇꯥꯔꯣꯏꯗꯣꯏꯔꯥ ꯈꯪꯗꯦ ꯇꯥꯗꯤ ꯇꯥꯗꯧꯕ ꯃꯥꯜꯂꯦ ꯇꯔꯅꯤꯞꯁꯤꯗꯤ ꯐꯅꯌꯥꯝ ꯐꯩ ꯑꯩꯒꯤꯁꯦ ꯐꯅꯌꯥꯝꯁꯨ ꯆꯥꯎꯔꯦ ꯍꯦꯛꯇꯣꯛꯇꯣꯏꯅꯤ ꯉꯁꯤ ꯑꯃꯅꯤ ꯁꯤꯅ ꯍꯋꯥꯏꯟꯕꯤ ꯈꯔ ꯄꯤꯛꯇꯛ ꯇꯧꯕꯤ ꯖꯥꯠꯇꯨꯅꯦ ꯁꯤ ꯈꯔ ꯄꯥꯜꯂꯦ ꯑꯗꯣ ꯃꯣꯏ ꯁꯥꯏꯁꯦ ꯂꯩꯕꯥꯛꯁꯦ ꯌꯥꯝ ꯐꯠꯇꯕ ꯂꯩꯉꯣꯏ ꯉꯥꯛꯇ ꯉꯥꯏꯕꯀꯣ ꯑꯗꯨꯅ ꯁꯟꯊꯤ ꯊꯦꯜꯂꯛꯑꯅꯦ ꯅꯨꯡꯉꯥꯏꯕꯒꯤ ꯁꯨꯝ ꯍꯣꯕꯤ ꯑꯣꯏꯕꯒꯤ ꯁꯨꯝ ꯀꯣꯏꯕꯩ ꯋꯥꯅꯦ ꯌꯥꯝ ꯀꯥꯟꯅꯕꯕꯨꯗꯤ ꯅꯠꯇꯦ ꯑꯗꯨꯁꯨ ꯌꯥꯝꯗꯤ ꯐꯕꯨꯗꯤ ꯐꯩꯀꯣ ꯑꯣꯔꯒꯥꯅꯤꯛꯅꯤ ꯑꯗꯨꯒ ꯁꯤꯅ ꯐꯗꯤꯒꯣꯝ ꯁꯤꯃꯁꯨ ꯌꯥꯝꯅ ꯇꯤꯟ ꯆꯥꯏꯑꯦ ꯍꯟꯗꯛꯇꯤ ꯀꯩꯒꯤꯅꯣ ꯈꯪꯗꯦ ꯃꯣꯏ ꯁꯥꯏ ꯃꯣꯟꯁꯥꯎꯕꯤꯁꯤ ꯌꯦꯡꯉꯨ ꯌꯥꯝ ꯆꯥꯎꯕꯅꯤ ꯑꯩꯈꯣꯏ ꯃꯅꯤꯄꯨꯔꯒꯤꯒ ꯃꯥꯟꯅꯗꯕꯅꯤ ꯃꯁꯤꯒꯤꯁꯤꯅꯀꯣ ꯁꯤꯟꯇꯛ ꯇꯧꯋꯦ ꯑꯗꯨꯒ ꯉꯥ ꯃꯆꯥꯒ ꯊꯣꯡꯕꯗ ꯌꯥꯝ ꯍꯥꯎꯋꯦ ꯑꯗꯨꯒ ꯂꯩꯁꯦ ꯌꯥꯝ ꯐꯖꯕꯅꯦ ꯃꯥꯒꯤ ꯑꯗꯣ ꯃꯥꯁꯦ ꯃꯔꯨꯁꯦ ꯊꯥꯎ ꯁꯨꯡꯉꯦ ꯍꯥꯏꯌꯦ
ꯃꯣꯏ ꯂꯧꯕꯨꯛꯇꯗꯤ ꯌꯥꯝ ꯄꯥꯛꯅ ꯊꯥꯏ ꯁꯤꯁꯦ ꯁꯤ ꯂꯩꯁꯦ ꯌꯥꯝ ꯐꯖꯕꯅꯤ ꯌꯦꯡꯉꯣ ꯑꯩꯈꯣꯏ ꯍꯪꯒꯥꯝꯒꯤ ꯌꯥꯝ ꯊꯥꯔꯒ ꯍꯪꯒꯥꯝ ꯃꯔꯨ ꯂꯧꯕꯗꯣ ꯑꯗꯨꯃꯥꯏꯅ ꯂꯧꯋꯦ ꯍꯥꯏ ꯊꯥꯎ ꯁꯨꯡꯉꯦ ꯍꯥꯏ ꯃꯣꯏ ꯁ꯭ꯋꯥꯏꯒꯤ ꯃꯣꯟꯁꯥꯎꯕꯤꯁꯦ ꯌꯦꯡꯉꯣ ꯌꯥꯝ ꯆꯥꯎꯕꯅꯦ ꯑꯗꯨꯒ ꯌꯥꯝ ꯋꯥꯡꯉꯤ ꯀꯃꯥꯏꯅ ꯇꯧꯔꯤꯅꯣ ꯈꯪꯗꯦ ꯑꯩꯈꯣꯏꯒꯤ ꯑꯩꯉꯣꯟꯗ ꯍꯦꯟꯅ ꯋꯥꯡꯈꯤꯅꯤ ꯁꯤꯁꯤꯡꯁꯦ ꯑꯗꯨꯒ ꯃꯣꯟꯁꯥꯎꯕꯤꯁꯦꯀꯣ ꯏꯔꯣꯝꯕ ꯀꯥꯡꯍꯧ ꯑꯗꯒꯤ ꯀꯥꯡꯁꯣꯏ ꯂꯣꯏ ꯆꯥꯕ ꯍꯥꯎꯕꯅꯦ ꯌꯥꯝꯁꯨ ꯐꯩ ꯍꯥꯏ ꯋꯥꯡꯁꯨ ꯌꯥꯝ ꯆꯥꯎꯕꯅꯦ ꯁꯤ ꯆꯥꯎꯔꯛꯈꯤꯗꯣꯏꯅꯦ ꯑꯩꯉꯣꯟꯗ ꯍꯦꯟꯅ ꯋꯥꯡꯈꯤꯗꯣꯏꯅꯦ ꯃꯁꯛꯁꯨ ꯌꯥꯝ ꯐꯖꯕꯅꯦ ꯎꯗ ꯐꯪꯕ꯭ꯔꯥ ꯐꯪꯗꯕ꯭ꯔꯥꯗꯤ ꯈꯪꯗꯦ ꯁꯤꯒꯤ ꯚꯦꯔꯥꯏꯇꯤꯅꯤꯀꯣ ꯑꯩ ꯍꯥꯏꯁꯦ ꯃꯣꯟꯁꯥꯎꯕꯤ ꯃꯁꯤꯅ ꯌꯥꯝ ꯆꯥꯎꯕ ꯍꯋꯥꯏꯟꯕꯤꯗꯨꯅꯤ ꯃꯥꯗꯤ ꯄꯥꯟꯕ ꯍꯧꯗ꯭ꯔꯤ ꯂꯣꯏꯗꯤ ꯍꯦꯛꯂꯣ ꯌꯥꯝꯃꯜꯂꯦ ꯀꯣ ꯌꯥꯔꯦ देखो लेडीबग ꯂꯥꯛꯑꯣ ꯚꯤꯗꯤꯑꯣ ꯇꯧ ꯂꯥꯛꯑꯣ बाय so big ꯐꯨꯠꯀꯦꯔꯥ ꯅꯪ ꯐꯨꯠꯀꯗ꯭ꯔꯣ ꯍꯥꯏꯌꯣ 어 ꯐꯖꯗ꯭ꯔꯥ ꯉꯥꯏꯈꯣ ꯁꯤꯁꯦ ꯆꯥꯎꯗ꯭ꯔꯣ ngambra yun. Ngambra. So, pangino. Lepas tu nikto hai berenge. Oh nikto ba? Ha nikto. Very good. Ani katang puksi ko. Koi di miam da miam ni. Pai no. Thamo. Thamo. Ado thamo. Very good. Singapore tu bi. Dua leba nikto ko. Ani katang puksi. Nikto. Hai dah ni hinggon go ba itu deh. Very good. 아무도 보러 없이 타모. 아무도 심은 아까 타모. So big. 아니네 아니까. देखिए लेडीबग को लेडीबग मम्मा लेडीबग इधर नहीं है लेरमद्रबो वही तो कर रही हूँ नंगना को भी फुखन लेगा इधर लेरमद्रे 소리 अमुक फासिको ठीक है और उधर चल रहे चीटिया हेलो चीटी दोस्त क्या कर रहे हो तुम लोग आपको दिख रहे हैं ना मुझे पहला लेडी बग इधर मिला था और फिर दूसरा इधर 시시 수 꼼프랭니 아이나 ꯑꯗꯨꯝ ꯊꯥꯖꯤꯟꯕꯗ 이ꯁꯤꯡ 짜라가 ꯌꯥꯝ ꯐꯒꯠꯂꯦ
ꯀꯥꯜꯍꯟꯗ꯭ꯔꯤꯁꯦ ꯅꯍꯥꯟꯃꯨꯛꯇꯤ ꯌꯥꯝ ꯐꯕꯅꯦ ꯍꯟꯗꯛꯇꯤ ꯇꯤꯟ ꯌꯥꯝ ꯇꯥꯔꯦ ꯀꯃꯥꯏꯅ ꯇꯧꯔꯤꯅꯣ ꯈꯪꯗꯦ ꯃꯌꯥꯝꯕꯨ ꯊꯥꯒꯠꯆꯔꯤ ꯈꯔ ꯂꯩꯔꯒ ꯀꯣꯕꯤꯒ ꯐꯨꯜ ꯇꯥꯔꯀꯥꯟꯗ ꯑꯃꯨꯛ ꯎꯠꯆꯔꯛꯀꯦ ꯑꯅꯧꯕ ꯌꯦꯡꯕꯤꯕ ꯑꯣꯏꯔꯗꯤ ꯁꯕꯁꯀ꯭ꯔꯥꯏꯕ ꯇꯧꯕꯤꯔꯝꯃꯣ ꯈꯨꯔꯨꯝꯖꯔꯤ ꯃꯌꯥꯝ